ꯑꯍꯥꯟꯕꯃꯛꯇꯗ ꯃꯌꯥꯝꯕꯨ ꯇꯔꯥꯃꯨꯛ ꯆꯠꯄꯒ ꯂꯣꯏꯅꯅ ꯈꯨꯔꯨꯝꯖꯔꯤ ꯉꯁꯤ ꯏꯉꯦꯟꯒꯤ ꯅꯤꯄꯥꯟꯅꯤ ꯄꯥꯟꯕ ꯇꯥꯡ ꯀꯨꯟꯒ ꯃꯥꯊꯣꯏ ꯊꯥ ꯇꯔꯦꯠ 2023 ꯏꯪ ꯂꯩꯕꯥꯛꯄꯣꯛꯄ ꯅꯨꯃꯤꯠ ꯑꯁꯤꯒꯤ ꯔꯥꯁꯤꯐꯜ ꯃꯤꯌꯥꯝꯗ ꯄꯥꯎꯗꯝꯖꯔꯤ ꯑꯍꯥꯟꯕ ꯑꯣꯏꯅ ꯂꯧꯈꯠꯆꯕ ꯃꯦꯁ ꯔꯥꯁꯤꯒꯤ ꯐꯜ ꯑꯐꯕ ꯃꯤꯡꯆꯠ ꯐꯪꯒꯅꯤ ꯃꯔꯨꯞ ꯃꯄꯥꯡꯒꯤ ꯃꯇꯦꯡ ꯐꯪꯒꯅꯤ ꯌꯦꯛꯅꯕ ꯂꯥꯛꯁꯤꯟꯒꯅꯤ ꯁꯦꯟꯗꯣꯡ ꯌꯥꯝꯅ ꯂꯩꯒꯅꯤ ꯑꯁꯥꯎꯕꯅꯗꯤ ꯅꯔꯟ ꯃꯥꯡꯍꯟꯖꯒꯅꯤ ꯂꯩꯁꯥ ꯄꯥꯈꯪꯒꯤ ꯑꯣꯏꯅ ꯅꯤꯡꯕ ꯃꯄꯥ ꯆꯥꯒꯅꯤ ꯊꯧꯅꯤ ꯄꯣꯠꯂꯝ ꯂꯩꯆꯤꯅꯤ ꯑꯉꯥꯡꯕ ꯕ꯭ꯔꯤꯁ ꯔꯥꯁꯤꯒꯤ ꯐꯜ ꯅꯤꯡꯕ ꯊꯨꯡꯒꯅꯤ ꯅꯛꯅꯕꯒꯤ ꯃꯇꯦꯡ ꯐꯪꯒꯅꯤ ꯌꯦꯠꯅꯔꯝꯕ ꯀꯣꯛꯆꯒꯅꯤ ꯆꯤꯟ ꯁꯣꯏꯔꯒ ꯁꯦꯟꯅ ꯃꯦꯟꯕ ꯄꯣꯔꯝ ꯁꯤꯟꯕ ꯍꯩꯕ ꯋꯥꯠꯄꯗꯤ ꯂꯩ ꯂꯩꯁꯥ ꯄꯥꯈꯪꯒꯤ ꯑꯣꯏꯅ ꯅꯤꯡꯖꯕ ꯊꯨꯡꯒꯅꯤ ꯊꯧꯅꯤ ꯄꯣꯠꯂꯝ ꯂꯩ ꯑꯁꯪꯕ ꯀꯤꯁꯃꯤꯁ ꯃꯤꯊꯨꯟ ꯔꯥꯁꯤꯒꯤ ꯐꯜ ꯄꯥꯡꯉꯝꯗꯕ ꯊꯕꯛ ꯄꯥꯡꯕꯒꯤ ꯑꯃꯗꯤ ꯏꯃꯨꯡ ꯃꯅꯨꯡ ꯋꯥ ꯇꯥꯟꯅꯕꯅ ꯅꯁꯥꯛ ꯅꯔꯟ ꯆꯥꯎꯈꯠꯄ ꯅꯨꯃꯤꯠꯅꯤ ꯍꯟꯊꯕ ꯂꯣꯏꯅꯔꯕꯗꯤ ꯐꯠꯇꯕ ꯊꯕꯛ ꯄꯥꯡꯅꯤꯡꯒꯅꯤ ꯂꯩꯁꯥ ꯄꯥꯈꯪꯒꯤ ꯑꯣꯏꯅ ꯅꯨꯡꯁꯤꯕꯅ ꯆꯥꯜꯂꯤ ꯊꯧꯅꯤ ꯄꯣꯠꯂꯝ ꯂꯩ ꯍꯤꯒꯣ ꯀꯔꯀ ꯔꯥꯁꯤꯒꯤ ꯐꯜ ꯂꯥꯏꯕꯛ ꯐꯕ ꯋꯥꯠꯄ ꯄꯥꯏꯔꯛꯀꯤ ꯂꯧꯁꯤꯡ ꯊꯦꯟꯕ ꯅꯁꯥꯛ ꯅꯔꯟꯒꯤ ꯀꯣꯛ ꯁꯥꯕ ꯂꯩꯒꯅꯤ ꯃꯤꯌꯥꯝꯒꯤ ꯇꯦꯡꯕꯥꯡꯗꯤ ꯐꯪꯒꯅꯤ ꯐꯩ ꯂꯩꯁꯥ ꯄꯥꯈꯪꯒꯤ ꯑꯣꯏꯅ ꯅꯨꯡꯁꯤꯕꯅ ꯆꯥꯜꯂꯤ ꯊꯧꯅꯤ ꯄꯣꯠꯂꯝ ꯂꯩꯆꯤꯅꯤ ꯑꯉꯥꯡꯕ ꯁꯤꯡꯍ ꯔꯥꯁꯤꯒꯤ ꯐꯜ ꯅꯤꯡꯕ ꯃꯄꯥ ꯆꯥꯒꯅꯤ ꯊꯧꯅꯥ ꯐꯨꯗꯣꯛꯄꯅ ꯊꯕꯛ ꯄꯥꯡꯒꯅꯤ ꯑꯉꯝꯕ ꯑꯐꯕ ꯃꯔꯨꯞꯅꯁꯨ ꯆꯥꯜꯂꯤ ꯑꯐꯕ ꯊꯕꯛꯇ ꯅꯁꯥꯛ ꯅꯔꯟ ꯊꯥꯗꯕ ꯌꯥꯒꯅꯤ ꯂꯩꯁꯥ ꯄꯥꯈꯪꯒꯤ ꯑꯣꯏꯅ ꯂꯥꯏꯕꯛ ꯐꯒꯅꯤ ꯊꯧꯅꯤ ꯄꯣꯠꯂꯝ ꯂꯩ ꯑꯁꯪꯕ ꯀꯤꯁꯃꯤꯁ ꯀꯟꯌꯥ ꯔꯥꯁꯤꯒꯤ ꯐꯜ ꯂꯥꯟꯗꯕ ꯑꯃꯗꯤ ꯃꯔꯨꯞ ꯃꯄꯥꯡꯒꯤ ꯃꯇꯦꯡꯅ ꯂꯟ ꯇꯥꯟꯁꯤꯟꯕ ꯉꯝꯒꯅꯤ ꯅꯨꯡꯉꯥꯏꯕ ꯄꯥꯎꯁꯨ ꯇꯥꯖꯒꯅꯤ ꯅꯆꯥ ꯅꯅꯥꯏ ꯌꯦꯛꯅꯕꯅ ꯌꯦꯠꯄꯗꯤ ꯂꯩꯒꯅꯤ ꯂꯩꯁꯥ ꯄꯥꯈꯪꯒꯤ ꯑꯣꯏꯅ ꯅꯤꯡꯕ ꯃꯄꯥ ꯆꯥꯔꯣꯏ ꯊꯧꯅꯤ ꯄꯣꯠꯂꯝ ꯂꯩ ꯍꯤꯒꯣ ꯃꯊꯪꯗ ꯂꯧꯈꯠꯆꯕ ꯇꯨꯂꯥ ꯔꯥꯁꯤ ꯐꯜ ꯍꯔꯥꯎꯕ ꯅꯨꯡꯉꯥꯏꯕ ꯋꯥꯈꯜ ꯊꯣꯛꯄ ꯁꯦꯜ ꯆꯪꯕ ꯑꯃꯗꯤ ꯃꯤꯌꯥꯝꯒ ꯃꯔꯤ ꯐꯒꯠꯄ ꯅꯨꯃꯤꯠꯅꯤ ꯅꯆꯥ ꯅꯅꯥꯏꯒꯤ ꯂꯝꯗ ꯆꯤꯡꯅꯕꯗꯤ ꯂꯩꯈꯤꯅꯤ ꯂꯩꯁꯥ ꯄꯥꯈꯪꯒꯤ ꯑꯣꯏꯅ ꯂꯥꯏꯕꯛ ꯐꯔꯅꯤ ꯊꯧꯅꯤ ꯄꯣꯠꯂꯝ ꯂꯩ ꯍꯤꯒꯣ ꯕ꯭ꯔꯤꯁꯤꯛ ꯔꯥꯁꯤꯒꯤ ꯐꯜ ꯑꯀꯜ ꯑꯊꯧ ꯑꯃꯗꯤ ꯑꯍꯦꯟꯕ ꯇꯥꯟꯕꯒꯤ ꯊꯕꯛꯇ ꯃꯥꯏ ꯄꯥꯛꯄ ꯋꯥꯒꯅꯤ ꯏꯃꯨꯡ ꯃꯅꯨꯡꯒꯤ ꯋꯥ ꯇꯥꯕꯅ ꯁꯛꯁꯨ ꯊꯣꯛꯀꯅꯤ ꯏꯀꯥꯏ ꯈꯨꯝꯅꯕꯤꯒꯅꯤ ꯂꯩꯁꯥ ꯄꯥꯈꯪꯒꯤ ꯑꯣꯏꯅ ꯃꯇꯝ ꯃꯥꯡꯒꯅꯤ ꯊꯧꯅꯤ ꯄꯣꯠꯂꯝ ꯂꯩꯆꯤꯅꯤ ꯑꯉꯥꯡꯕ ꯙꯅꯨ ꯔꯥꯁꯤꯒꯤ ꯐꯜ ꯑꯣꯏꯖꯕ ꯐꯪꯕ ꯂꯥꯏꯕꯛ ꯐꯕ ꯅꯤꯡꯕ ꯃꯄꯥ ꯆꯥꯕ ꯈꯔꯗꯤ ꯂꯩꯒꯅꯤ ꯂꯧꯁꯤꯡꯗꯤ ꯊꯣꯛꯇꯕꯅ ꯌꯦꯠꯅꯔꯒꯗꯤ ꯅꯁꯥꯛ ꯅꯔꯟ ꯃꯌꯦꯡ ꯇꯥꯒꯗꯕ ꯅꯨꯃꯤꯠꯅꯤ ꯂꯩꯁꯥ ꯄꯥꯈꯪꯒꯤ ꯑꯣꯏꯅ ꯂꯥꯏꯕꯛ ꯐꯒꯅꯤ ꯊꯧꯅꯤ ꯄꯣꯠꯂꯝ ꯂꯩ ꯍꯤꯒꯣ ꯃꯀꯔ ꯔꯥꯁꯤꯒꯤ ꯐꯜ ꯃꯤꯌꯥꯝꯅ ꯋꯥꯔꯧꯕ ꯍꯨꯔꯥꯟꯕꯅ ꯅꯔꯟꯗ ꯃꯤꯇꯥꯕ ꯍꯥꯟꯅꯒꯨꯝ ꯂꯩ ꯈꯟꯊꯗꯅ ꯉꯥꯡꯊꯣꯛꯀꯅꯨ ꯑꯉꯝꯕꯅꯗꯤ ꯆꯥꯜꯂꯤ ꯏꯃꯨꯡ ꯃꯅꯨꯡꯒꯤ ꯃꯇꯦꯡ ꯂꯩꯒꯅꯤ ꯂꯩꯁꯥ ꯄꯥꯈꯪꯒꯤ ꯑꯣꯏꯅ ꯂꯥꯏꯕꯛ ꯐꯒꯅꯤ ꯊꯧꯅꯤ ꯄꯣꯠꯂꯝ ꯂꯩ ꯍꯤꯒꯣ ꯀꯨꯝꯚ ꯔꯥꯁꯤꯒꯤ ꯐꯜ ꯋꯥꯅꯣꯝ ꯊꯧꯅꯣꯝ ꯀꯥꯟꯅꯗꯕ ꯃꯔꯨꯞ ꯇꯥꯡꯕ ꯌꯦꯛꯅꯕꯅ ꯄꯥꯡꯒꯟꯕ ꯅꯨꯃꯤꯠꯅꯤ ꯂꯧꯁꯤꯡꯗꯤ ꯆꯥꯎꯏ ꯅꯤꯡꯍꯟꯅꯗꯕꯅ ꯃꯤꯀꯣꯛ ꯊꯣꯡꯕꯗꯤ ꯉꯝꯒꯅꯤ ꯂꯩꯁꯥ ꯄꯥꯈꯪꯒꯤ ꯑꯣꯏꯅ ꯂꯥꯏꯕꯛ ꯂꯩꯔꯣꯏ ꯊꯧꯅꯤ ꯄꯣꯠꯂꯝ ꯂꯩ ꯑꯉꯧꯕ ꯆꯦꯡ ꯑꯔꯣꯏꯕꯅ ꯂꯧꯈꯠꯆꯕ ꯃꯤꯅ ꯔꯥꯁꯤꯒꯤ ꯐꯜ ꯉꯥꯡꯊꯣꯛꯄꯗ ꯄꯛꯆꯕ ꯑꯐꯕ ꯃꯔꯨꯞ ꯐꯪꯖꯕ ꯄꯣꯔꯝ ꯁꯤꯟꯗꯣꯛꯄ ꯍꯩꯕ ꯂꯥꯏ ꯒꯨꯔꯨꯅ ꯆꯥꯟꯕꯤꯕ ꯅꯨꯃꯤꯠꯅꯤ ꯅꯆꯥ ꯅꯅꯥꯏꯅꯗꯤ ꯇꯥꯊꯤ ꯂꯩꯁꯥ ꯄꯥꯈꯪꯒꯤ ꯑꯣꯏꯅ ꯑꯁꯥ ꯆꯥꯎꯕ ꯀꯥꯟꯅꯔꯣꯏ ꯊꯧꯅꯤ ꯄꯣꯠꯂꯝ ꯂꯩ ꯑꯉꯧꯕ ꯁꯪꯒꯣꯝ ꯊꯧꯅꯤ ꯄꯣꯠꯂꯝꯁꯤꯡ ꯑꯁꯤ ꯏꯁꯥꯅ ꯅꯤꯡꯖꯕ ꯂꯥꯏꯗ ꯁꯣꯏꯗꯅꯃꯛꯀꯤ ꯀꯠꯄꯤꯌꯨ ꯃꯍꯩ ꯁꯣꯏꯗꯅ ꯐꯪꯖꯒꯅꯤ ꯃꯊꯪ ꯑꯁꯤꯗ ꯂꯣꯏꯖꯔꯦ ꯃꯌꯥꯝꯗ ꯄꯤꯖꯕ ꯉꯁꯤꯒꯤ ꯑꯣꯏꯕ ꯔꯥꯁꯤꯐꯜ ꯈ꯭ꯋꯥꯏ ꯄꯨꯝꯅꯃꯛꯄꯨ ꯑꯃꯨꯛ ꯍꯟꯅ ꯂꯣꯏꯁꯤꯜꯂꯛꯄꯗ ꯔꯥꯖꯦꯟ ꯈꯨꯝꯕꯨꯛꯆꯝ ꯃꯌꯥꯝꯕꯨ ꯈꯨꯔꯨꯝꯖꯔꯤ